ꯍꯥꯟꯅ ꯀꯣꯚꯤꯗ-19ꯅ ꯁꯣꯛꯍꯟꯈ꯭ꯔꯕ ꯃꯤꯑꯣꯏ ꯚꯦꯛꯁꯤꯟ ꯗꯣꯁ ꯑꯃꯗꯒꯤ ꯍꯦꯟꯅ ꯀꯥꯞꯅꯤꯡꯉꯥꯏ ꯑꯣꯏꯗꯦ, ꯁ꯭ꯇꯗꯤ꯫ ꯃꯃꯥꯡꯗ ꯀꯣꯚꯤꯗ-19ꯅ ꯏꯟꯐꯦꯛꯁꯟ ꯂꯩꯈ꯭ꯔꯕ ꯃꯤꯑꯣꯏꯁꯤꯡ ꯚꯦꯛꯁꯤꯟ ꯗꯣꯁ ꯑꯃꯗꯒꯤ ꯍꯦꯟꯅ ꯊꯥꯗ꯭ꯔꯕꯁꯨ ꯌꯥꯏ, ꯗꯣꯁ ꯑꯃꯅ ꯑꯦꯟꯇꯤꯕꯣꯗꯤ ꯃꯇꯤꯛ ꯆꯥꯅ ꯄꯨꯊꯣꯛꯆꯕ ꯉꯝꯃꯤ ꯍꯥꯏꯅ ꯍꯥꯏꯗ꯭ꯔꯕꯥꯗꯇ ꯂꯩꯕ AIG ꯍꯣꯁꯄꯤꯇꯥꯜꯗ ꯄꯥꯡꯊꯣꯛꯄ ꯁ꯭ꯇꯗꯤ ꯑꯃꯅ ꯀ꯭ꯂꯦꯝ ꯇꯧꯈ꯭ꯔꯦ꯫ ꯍꯣꯁꯄꯤꯇꯥꯜ ꯑꯁꯤꯒꯤ ꯃꯇꯨꯡ ꯏꯟꯅ, ꯍꯧꯈꯤꯕ ꯖꯅꯋꯥꯔꯤ 16 ꯑꯃꯁꯨꯡ ꯐꯦꯕ꯭ꯔꯨꯋꯥꯔꯤ 5ꯒꯤ ꯃꯔꯛꯇ ꯚꯦꯛꯁꯤꯟ ꯀꯥꯞꯈꯤꯕ ꯍꯦꯜꯊ ꯀꯦꯌꯔ ꯋꯥꯔꯀꯔ 260ꯗ ꯁ꯭ꯇꯗꯤ ꯑꯃ ꯆꯠꯊꯗꯨꯅ ꯄꯦꯁꯦꯟꯠꯁꯤꯡ ꯑꯁꯤꯒꯤ ꯏꯝꯃ꯭ꯌꯨꯅꯣꯂꯣꯖꯤꯀꯦꯜ ꯔꯦꯁꯄꯣꯟꯁ ꯌꯦꯡꯁꯤꯟꯈꯤ꯫ ꯃꯈꯣꯏ ꯈꯨꯗꯤꯡꯃꯛꯇ ꯑꯣꯛꯁꯐꯣꯔꯗ ꯁꯦꯔꯝ ꯚꯦꯛꯁꯤꯟ ꯀꯥꯞꯈꯤ꯫ ꯂꯩꯕꯥꯛ ꯑꯁꯤꯅ ꯆꯠꯂꯤꯕ ꯆꯍꯤ ꯑꯁꯤ ꯂꯣꯏꯕ ꯐꯥꯎꯕꯒꯤ ꯃꯅꯨꯡꯗ ꯆꯍꯤ 18ꯒꯤ ꯃꯊꯛ ꯑꯣꯏꯕ ꯏꯂꯤꯖꯤꯕꯜ ꯃꯤꯑꯣꯏ ꯈꯨꯗꯤꯡꯃꯛ ꯚꯦꯛꯁꯤꯟ ꯀꯥꯞꯅꯕ ꯈꯟꯅꯔꯤꯉꯩꯗ ꯁ꯭ꯇꯗꯤ ꯑꯁꯤ ꯐꯣꯡꯂꯛꯂꯤꯕꯅꯤ꯫ ꯃꯥꯂꯦꯝꯒꯤ ꯃꯤꯌꯥꯝꯒꯤ ꯍꯛꯁꯦꯜꯗ ꯑꯀꯤꯕ ꯆꯥꯎꯅ ꯄꯤꯔꯤꯕ ꯀꯣꯚꯤꯗ-19 ꯄꯦꯟꯗꯦꯃꯤꯛꯇꯒꯤ ꯉꯥꯛꯊꯣꯛꯅꯕꯒꯤ ꯈ꯭ꯋꯥꯏꯗꯒꯤ ꯍꯦꯟꯅ ꯏꯐꯦꯛꯇꯤꯚ ꯑꯣꯏꯕ ꯄꯥꯝꯕꯩꯗꯤ ꯚꯦꯛꯁꯤꯟꯅꯤ ꯍꯥꯏꯅ ꯂꯧꯅꯔꯤ꯫ ꯃꯃꯥꯡꯗ ꯀꯣꯚꯤꯗ-19ꯅ ꯁꯣꯛꯍꯟꯈ꯭ꯔꯕ ꯃꯤꯑꯣꯏꯁꯤꯡꯗ ꯚꯦꯛꯁꯤꯟ ꯗꯣꯁ ꯑꯃ ꯊꯥꯕꯗ ꯃꯈꯣꯏꯅ ꯎꯕ ꯐꯪꯂꯤꯕ ꯑꯦꯟꯇꯤꯕꯣꯗꯤ ꯔꯦꯁꯄꯣꯟꯁ ꯑꯗꯨ ꯃꯃꯥꯡꯗ ꯂꯥꯏꯅꯥ ꯑꯁꯤꯒꯤ ꯏꯟꯐꯦꯛꯁꯟ ꯂꯩꯈꯤꯗꯕꯁꯤꯡꯗꯒꯤ ꯍꯦꯟꯈꯤ꯫ ꯚꯦꯛꯁꯤꯟ ꯗꯣꯁ ꯑꯃꯅ ꯊꯣꯛꯍꯟꯕ ꯃꯦꯃꯣꯔꯤ ꯇꯤ ꯁꯦꯜ ꯔꯦꯁꯄꯣꯟꯁꯁꯤꯡꯁꯨ ꯍꯥꯟꯅ ꯏꯟꯐꯦꯛꯁꯟ ꯂꯩꯈ꯭ꯔꯕ ꯒ꯭ꯔꯨꯞ ꯑꯗꯨꯅ ꯏꯟꯐꯦꯛꯁꯟ ꯂꯩꯇ꯭ꯔꯤꯕꯁꯤꯡꯗꯒꯤ ꯍꯦꯟꯈꯤ꯫ ꯁ꯭ꯇꯗꯤ ꯑꯗꯨꯗ ꯐꯪꯂꯤꯕ ꯋꯥꯔꯣꯏꯁꯤꯟꯗꯤ ꯀꯣꯚꯤꯗ-19ꯗꯒꯤ ꯐꯔꯕ ꯃꯇꯨꯡ ꯊꯥ 3ꯗꯒꯤ 6 ꯐꯥꯎꯕꯒꯤ ꯃꯅꯨꯡꯗ ꯚꯦꯛꯁꯤꯟ ꯗꯣꯁ ꯑꯃ ꯀꯥꯞꯄꯗ ꯚꯦꯛꯁꯤꯟꯁꯤꯡꯒꯤ ꯑꯦꯟꯇꯤꯕꯣꯗꯤ ꯔꯦꯁꯄꯣꯟꯁ ꯋꯥꯡꯂꯛꯄꯒ ꯂꯣꯏꯅꯅ ꯇꯤ ꯑꯃꯁꯨꯡ ꯕꯤ ꯁꯦꯜ ꯔꯦꯁꯄꯣꯟꯁꯁꯤꯡ ꯋꯥꯡꯂꯛꯂꯤꯕꯗꯨ ꯍꯥꯟꯅ ꯀꯣꯚꯤꯗ ꯏꯟꯐꯦꯛꯁꯟ ꯂꯩꯈꯤꯗꯕ ꯃꯤꯑꯣꯏꯁꯤꯡꯗ ꯚꯦꯛꯁꯤꯟ ꯗꯣꯁ ꯑꯅꯤ ꯀꯥꯞꯄꯒ ꯃꯥꯟꯅꯩ ꯍꯥꯏꯕꯁꯤꯅꯤ꯫ ꯁ꯭ꯇꯗꯤ ꯑꯁꯤꯒꯤ ꯃꯇꯨꯡ ꯏꯟꯅ, ꯂꯩꯕꯥꯛ ꯑꯁꯤꯗ ꯚꯦꯛꯁꯤꯟ ꯀꯣꯟꯅꯗꯕꯒꯤ ꯐꯤꯕꯝ ꯑꯃ ꯂꯩꯔꯤꯉꯩ ꯃꯇꯝꯁꯤꯗ ꯚꯦꯛꯁꯤꯟ ꯗꯣꯁ ꯑꯅꯤ ꯁꯨꯅ ꯀꯥꯞꯇꯕꯗꯒꯤ ꯁꯦꯚ ꯇꯧꯍꯧꯕ ꯗꯣꯁꯁꯤꯡ ꯑꯗꯨ ꯁꯤꯖꯤꯟꯅꯔꯒ ꯂꯩꯕꯥꯛ ꯑꯁꯤꯒꯤ ꯑꯍꯦꯟꯕ ꯃꯤꯑꯣꯏꯁꯤꯡ ꯚꯦꯛꯁꯤꯟ ꯀꯥꯞꯄ ꯌꯥꯒꯅꯤ ꯍꯥꯏꯅ ꯁ꯭ꯇꯗꯤ ꯑꯗꯨꯒꯤ ꯀꯣ-ꯑꯣꯊꯔꯁꯤꯡꯒꯤ ꯃꯅꯨꯡꯗ ꯑꯃ ꯑꯣꯏꯔꯤꯕ AIG ꯍꯣꯁꯄꯤꯇꯥꯜꯒꯤ ꯆꯤꯌꯔꯃꯦꯟ ꯗꯥꯛꯇꯔ ꯗꯤ ꯅꯥꯒꯦꯁꯣꯔ ꯔꯦꯗꯤꯅ ꯍꯥꯏꯔꯤ꯫ ꯗꯥꯛꯇꯔ ꯔꯦꯗꯤꯅ ꯃꯈꯥ ꯇꯥꯅ ꯍꯥꯏ, ꯑꯩꯈꯣꯏꯅ ꯍꯔꯗ ꯏꯝꯃ꯭ꯌꯨꯅꯤꯇꯤ ꯑꯦꯆꯤꯚ ꯇꯧꯒꯗꯕ ꯃꯤꯑꯣꯏ ꯃꯁꯤꯡ ꯌꯧꯅ ꯚꯦꯛꯁꯤꯟ ꯀꯥꯞꯄ ꯂꯣꯏꯕꯒ ꯍꯥꯟꯅ ꯏꯟꯐꯦꯛꯁꯟ ꯂꯩꯈ꯭ꯔꯕ ꯑꯃꯁꯨꯡ ꯗꯣꯁ ꯑꯃꯠꯇꯃꯛ ꯀꯥꯞꯈꯤꯕ ꯃꯤꯑꯣꯏꯁꯤꯡ ꯑꯅꯤꯁꯨꯕ ꯗꯣꯁ ꯀꯥꯞꯄ ꯌꯥꯒꯅꯤ꯫ ꯇꯥꯡꯀꯛ ꯑꯁꯤꯗ ꯑꯩꯈꯣꯏꯅ ꯇꯧꯒꯗꯕꯗꯤ ꯂꯩꯔꯤꯕ ꯚꯦꯛꯁꯤꯟꯁꯤꯡ ꯄꯥꯛ ꯁꯟꯅ ꯐꯪꯍꯟꯕ ꯑꯃꯁꯨꯡ ꯃꯤ ꯃꯁꯤꯡ ꯌꯥꯝꯅ ꯚꯦꯛꯁꯤꯟ ꯗꯣꯁ ꯑꯃ ꯀꯥꯞꯊꯣꯛꯄ ꯑꯁꯤꯅꯤ꯫ ꯗꯦꯜꯂꯤ ꯑꯦꯝꯁꯅ ꯉꯁꯤꯗꯒꯤ ꯆꯍꯤ 6ꯇꯒꯤꯅ 12 ꯐꯥꯎꯕꯒꯤ ꯃꯅꯨꯡꯗ ꯂꯩꯕ ꯑꯉꯥꯡꯁꯤꯡꯗ ꯀꯣꯚꯦꯛꯁꯤꯟꯒꯤ ꯆꯥꯡꯌꯦꯡ ꯍꯧꯔꯒꯅꯤ꯫ All India Institute of Medical Sciences, ꯑꯦꯝꯁꯅ ꯆꯍꯤ 6ꯇꯒꯤꯅ 12 ꯐꯥꯎꯕꯒꯤ ꯃꯅꯨꯡꯗ ꯂꯩꯕ ꯑꯉꯥꯡꯁꯤꯡꯗ ꯏꯟꯗꯤꯌꯥꯒꯤ ꯑꯍꯥꯟꯕ ꯂꯩꯕꯥꯛ ꯑꯁꯤꯅ ꯄꯨꯊꯣꯛꯆꯕ ꯀꯣꯚꯤꯗ-19ꯒꯤ ꯚꯦꯛꯁꯤꯟ ꯚꯥꯔꯠ ꯕꯥꯏꯑꯣꯇꯦꯛꯀꯤ ꯀꯣꯚꯦꯛꯁꯤꯟꯒꯤ ꯀ꯭ꯂꯤꯅꯤꯀꯦꯜ ꯇ꯭ꯔꯥꯌꯦꯜ ꯍꯧꯅꯕ ꯑꯉꯥꯡꯁꯤꯡ ꯁ꯭ꯀ꯭ꯔꯤꯅꯤꯡ ꯇꯧꯕ ꯍꯧꯈ꯭ꯔꯦ ꯍꯥꯏꯅ ꯊꯥꯖꯕ ꯌꯥꯕ ꯄꯥꯎꯒꯤ ꯁꯣꯔꯁꯁꯤꯡꯅ ꯍꯥꯏꯔꯤ꯫ ꯑꯍꯨꯝꯁꯨꯕ ꯇ꯭ꯔꯥꯌꯦꯜꯗ ꯅꯣꯚꯥꯚꯦꯛꯁꯀꯤ ꯀꯣꯚꯤꯗ ꯚꯦꯛꯁꯤꯟꯅ ꯆꯥꯗ 90 ꯔꯣꯝ ꯉꯥꯛꯊꯣꯛꯄ ꯉꯝꯃꯤ ꯍꯥꯏꯕ ꯈꯪꯂꯦ꯫ ꯅꯣꯚꯥꯚꯦꯛꯁꯅ ꯄꯨꯊꯣꯛꯄ ꯀꯣꯚꯤꯗ-19 ꯂꯥꯏꯅꯥ ꯉꯥꯛꯊꯣꯛꯅꯕ ꯚꯦꯛꯁꯤꯟ ꯑꯃ ꯌꯨꯅꯥꯏꯇꯦꯗ ꯁ꯭ꯇꯦꯠ ꯑꯃꯁꯨꯡ ꯃꯦꯛꯁꯤꯀꯣꯗ ꯄꯥꯛ ꯁꯟꯅ ꯑꯍꯨꯝꯁꯨꯕ ꯀ꯭ꯂꯤꯅꯤꯀꯦꯜ ꯇ꯭ꯔꯥꯌꯦꯜ ꯇꯧꯕꯗ ꯚꯥꯏꯔꯁ ꯑꯁꯤꯗꯒꯤ ꯆꯥꯗ 90ꯒꯤ ꯃꯌꯥꯗ ꯉꯥꯛꯊꯣꯛꯄ ꯉꯝꯃꯤ ꯑꯃꯁꯨꯡ ꯑꯅꯧꯕ ꯁ꯭ꯇ꯭ꯔꯦꯟꯁꯤꯡ ꯉꯥꯛꯊꯣꯛꯄ ꯉꯝꯃꯤ ꯍꯥꯏꯕ ꯈꯪꯂꯦ ꯍꯥꯏꯅ ꯉꯁꯤ ꯅꯣꯚꯥꯚꯦꯛꯁꯅ ꯂꯥꯎꯊꯣꯛꯈ꯭ꯔꯦ꯫ ꯃꯍꯩꯔꯣꯏꯁꯤꯡꯒꯤ ꯁ꯭ꯀꯣꯂꯔꯁꯤꯞ ꯑꯊꯨꯕꯗ ꯄꯤꯊꯣꯛꯀꯗꯕꯅꯤ, ꯑꯥꯝꯁꯣ꯫ MOBC Online Scholarship Management System, OSMSꯇ application ꯀꯧꯗꯨꯅ ꯃꯍꯩꯔꯣꯏꯁꯤꯡꯗ ꯁ꯭ꯀꯣꯂꯔꯁꯤꯞ ꯄꯤꯒꯅꯤ ꯍꯥꯏꯗꯨꯅ ꯁꯦꯂꯦꯛꯁꯟ ꯇꯧꯔꯕ ꯃꯍꯩꯔꯣꯏꯁꯤꯡꯕꯨ 2019ꯒꯤ ꯑꯅꯤꯁꯨꯕ ꯇꯥꯡꯀꯛ ꯑꯃꯗꯤ 2020ꯒꯤ ꯑꯄꯨꯟꯕ OBC student 15,000 ꯍꯦꯟꯕꯒꯤ ꯌꯥꯝꯂꯕ ꯁꯦꯟꯐꯝ ꯂꯨꯄꯥ ꯀ꯭ꯔꯣꯔ 10 ꯍꯦꯟꯅ ꯄꯤꯊꯣꯛꯇꯨꯅ ꯊꯝꯂꯤꯕ ꯑꯁꯤ ꯀꯗꯥꯏꯗ ꯀꯔꯤ ꯍꯤꯔꯝꯗ ꯁꯤꯖꯤꯟꯅꯊꯣꯛꯈ꯭ꯔꯕꯒꯦ ꯍꯥꯏꯕꯗꯨ ꯑꯊꯨꯕ ꯃꯇꯝꯗ ꯃꯍꯩꯔꯣꯏꯁꯤꯡꯗ ꯈꯪꯍꯟꯕꯒ ꯂꯣꯏꯅꯅ ꯐꯪꯐꯝ ꯊꯣꯛꯄ ꯁ꯭ꯀꯣꯂꯔꯁꯤꯞꯀꯤ ꯄꯦꯃꯦꯟꯠꯁꯤꯡ ꯑꯗꯨ ꯃꯍꯩꯔꯣꯏꯁꯤꯡꯗ ꯐꯪꯍꯟꯅꯕ ꯍꯣꯠꯅꯕꯤꯌꯨ꯫ ꯁ꯭ꯀꯣꯂꯔꯁꯤꯞ ꯑꯁꯤꯒꯤꯗꯃꯛ Ministry of Social Justice and Empowerment, new ꯗꯦꯜꯂꯤꯗꯒꯤ ꯁꯦꯟꯊꯪ ꯂꯧꯊꯗꯨꯅ ꯃꯅꯤꯄꯨꯔ ꯁꯔꯀꯥꯔꯒꯤ ꯐꯥꯏꯅꯥꯟꯁ ꯗꯤꯄꯥꯔꯠꯃꯦꯟꯠꯗ ꯊꯝꯖꯤꯜꯂꯒ ꯃꯍꯩꯔꯣꯏꯁꯤꯡꯗ ꯌꯦꯟꯊꯣꯛꯄꯤꯗꯅ ꯊꯝꯕ ꯑꯁꯤ ꯁꯔꯀꯥꯔꯅ ꯃꯍꯩꯔꯣꯏꯁꯤꯡꯒꯤ ꯔꯥꯏꯠ ꯃꯠꯄꯅꯤ ꯂꯧꯏ ꯍꯥꯏꯅ All Manipur Muslim Student Organisation, ꯑꯥꯝꯁꯣꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯔꯤꯕꯗꯤ, ꯀꯣꯚꯤꯗ-19 ꯂꯥꯏꯆꯠꯅ ꯂꯥꯛꯇ꯭ꯔꯤꯉꯩꯗꯒꯤ OBC 2019ꯒꯤ ꯑꯅꯤꯁꯨꯕ ꯇꯥꯡꯀꯛꯀꯤ ꯄꯩꯁꯥ ꯃꯍꯩꯔꯣꯏꯁꯤꯡꯗ ꯐꯪꯍꯟꯗꯅ ꯊꯝꯂꯤ꯫ ꯃꯗꯨꯒ ꯂꯣꯏꯅꯅ ꯀꯨꯝꯖꯥ 2020ꯒꯤ OBC ꯃꯍꯩꯔꯣꯏ ꯑꯃꯠꯇꯒꯤ ꯁ꯭ꯀꯣꯂꯔꯁꯤꯞꯀꯤ ꯁꯦꯟꯐꯝ ꯄꯤꯊꯣꯛꯇ꯭ꯔꯤ꯫ ꯁꯦꯟꯇꯔꯗꯒꯤ 2020ꯗ ꯃꯅꯤꯄꯨꯔ ꯂꯩꯉꯥꯛꯇ ꯄꯤꯔꯛꯈ꯭ꯔꯕ ꯁꯦꯟꯐꯝꯅꯤ꯫ ꯑꯗꯨꯒ ꯃꯅꯤꯄꯨꯔ ꯂꯩꯉꯥꯛꯅ 2021ꯒꯤ ꯃꯥꯔꯆ ꯃꯃꯥꯡꯗ ꯃꯍꯩꯔꯣꯏꯁꯤꯡꯗ ꯌꯦꯟꯊꯣꯛꯐꯝ ꯊꯣꯛꯄ ꯑꯗꯨ ꯌꯦꯟꯊꯣꯛꯇ꯭ꯔꯤꯕ ꯀꯔꯤꯒꯤꯅꯣ ꯍꯥꯏꯅ ꯍꯪꯂꯨꯕꯗ ꯂꯩꯉꯥꯛꯀꯤ ꯐꯥꯏꯅꯥꯟꯁ ꯗꯤꯄꯥꯔꯠꯃꯦꯟꯠꯅ ꯁ꯭ꯀꯣꯂꯔꯁꯤꯞꯀꯤ ꯁꯦꯟꯐꯝ ꯑꯃꯠꯇ ꯄꯤꯔꯛꯇ꯭ꯔꯤ ꯍꯥꯏꯔꯛꯈꯤ꯫ ꯃꯁꯤꯗ ꯑꯥꯝꯁꯣꯅ ꯉꯛꯂꯤꯕꯗꯤ ꯁꯦꯟꯇꯔꯗꯒꯤ ꯃꯅꯤꯄꯨꯔ ꯂꯩꯉꯥꯛꯇ ꯄꯤꯔꯛꯈ꯭ꯔꯕ ꯃꯇꯨꯡꯗ ꯀꯔꯤꯒꯤꯗꯃꯛꯇ ꯃꯍꯩꯔꯣꯏꯁꯤꯡꯗ ꯁꯦꯟꯐꯝꯁꯤꯡ ꯑꯁꯤ ꯄꯤꯊꯣꯛꯇ꯭ꯔꯤꯕꯅꯣ ꯍꯥꯏꯕ ꯑꯁꯤꯅꯤ꯫ ꯃꯅꯤꯄꯨꯔ ꯂꯩꯉꯥꯛꯅ ꯏꯝꯄ꯭ꯂꯣꯌꯤ ꯄꯨꯝꯅꯃꯛꯀꯤ ꯁꯦꯂꯔꯤ ꯄꯤꯔꯤ, ꯗꯤꯄꯥꯔꯠꯃꯦꯟꯠꯁꯤꯡꯗ ꯂꯥꯛꯄ ꯁ꯭ꯀꯤꯝꯁꯤꯡꯒꯤ ꯁꯦꯟꯐꯝꯁꯨ ꯕꯦꯅꯤꯐꯤꯁꯔꯤꯁꯤꯡꯗ ꯄꯤꯊꯣꯛꯂꯤ꯫ ꯑꯗꯨꯒ ꯀꯔꯤꯒꯤꯗꯃꯛꯇ ꯃꯍꯩꯔꯣꯏꯁꯤꯡꯒꯤ ꯐꯪꯐꯝ ꯊꯣꯛꯄ ꯁꯦꯟꯐꯝꯁꯤꯡꯅ ꯀꯔꯤꯒꯤꯗꯃꯛꯇ ꯄꯤꯊꯣꯛꯇꯕꯅꯣ ꯍꯥꯏꯕ ꯑꯁꯤꯅꯤ꯫ ꯃꯍꯩꯔꯣꯏꯁꯤꯡꯒꯤ ꯍꯛ ꯃꯠꯅꯕ ꯍꯣꯠꯅꯔꯛꯄ ꯂꯩꯉꯥꯛꯀꯤ ꯊꯧꯑꯣꯡ ꯑꯥꯝꯁꯣꯅ ꯀꯟꯗꯦꯝ ꯇꯧꯏ꯫ ꯑꯊꯨꯕ ꯃꯇꯝꯗ OBC ꯃꯍꯩꯔꯣꯏꯁꯤꯡꯒꯤ ꯁ꯭ꯀꯣꯂꯔꯁꯤꯞ ꯃꯁꯥ ꯃꯁꯥꯒꯤ ꯑꯦꯀꯥꯎꯟꯠꯇ ꯆꯪꯍꯟꯒꯗꯕꯅꯤ, ꯅꯠꯇ꯭ꯔꯕꯗꯤ ꯑꯥꯝꯁꯣꯅ ꯇꯨꯃꯤꯟꯅꯈꯛ ꯂꯩꯊꯣꯛꯂꯣꯏ꯫ ꯍꯤꯔꯝ ꯑꯁꯤꯒꯤ ꯃꯇꯥꯡꯗ ꯃꯅꯤꯄꯨꯔꯒꯤ ꯁ꯭ꯇꯨꯗꯦꯟꯠ ꯄ꯭ꯔꯦꯁꯔ ꯒ꯭ꯔꯨꯞꯁꯤꯡꯅ ꯑꯀꯟꯕ ꯃꯤꯠꯌꯦꯡ ꯑꯃ ꯊꯝꯕꯤꯅꯕ ꯑꯄꯤꯜ ꯇꯧꯕꯒ ꯂꯣꯏꯅꯅ ꯑꯄꯨꯟꯕ ꯈꯣꯡꯖꯪ ꯑꯃꯒꯤꯗꯃꯛ ꯑꯥꯝꯁꯣꯅ ꯑꯆꯧꯕ ꯊꯧꯗꯥꯡ ꯑꯃ ꯂꯧꯔꯒꯅꯤ ꯍꯥꯏꯔꯤ꯫ ꯑꯦꯛꯁꯤꯗꯦꯟꯠꯗ ꯃꯤꯑꯣꯏ ꯑꯍꯨꯝ ꯁꯣꯛꯂꯦ꯫ ꯅꯝꯕꯣꯜ ꯄꯨꯂꯤꯁ ꯁ꯭ꯇꯦꯁꯟꯒꯤ ꯃꯅꯨꯡ ꯆꯟꯕ ꯀꯣꯗꯣꯡꯄꯣꯛꯄꯤ ꯂꯝꯈꯥꯏꯒꯤ ꯇꯦꯗꯦꯝ ꯂꯝꯕꯤꯗ ꯉꯁꯤ ꯅꯨꯃꯤꯗꯥꯡ ꯋꯥꯏꯔꯝ ꯑꯦꯛꯇꯤꯚꯥ ꯑꯃ ꯑꯃꯁꯨꯡ ꯕꯖꯥꯖ XCD motor bike ꯑꯃꯒ ꯊꯦꯡꯖꯤꯟꯅꯕꯗ ꯃꯤꯑꯣꯏ ꯑꯍꯨꯝ ꯑꯁꯣꯛ ꯑꯄꯟ ꯅꯪꯈ꯭ꯔꯦ꯫ ꯑꯦꯛꯇꯤꯚꯥ MN 01 AF 5849ꯗ ꯇꯣꯡꯂꯛꯄ ꯁꯣꯛꯂꯕ ꯃꯤꯑꯣꯏꯁꯤꯡ ꯑꯗꯨꯗꯤ ꯏꯝꯐꯥꯜ ꯏꯁꯀꯤ ꯊꯥꯡꯒꯄꯥꯠ ꯃꯄꯥꯟꯗꯒꯤ ꯂꯥꯏꯃꯌꯨꯝ ꯅꯔꯦꯟꯗ꯭ꯔ ꯁꯔꯃ ꯑꯄꯣꯛꯄ ꯂꯩꯈꯤꯗ꯭ꯔꯕ ꯅꯥꯔꯥꯌꯜ ꯁꯔꯃ ꯑꯃꯁꯨꯡ ꯀꯣꯗꯣꯡꯄꯣꯛꯄꯤ ꯂꯝꯈꯥꯏꯗꯒꯤ ꯁꯣꯔꯣꯛꯈꯥꯏꯕꯝ ꯖꯌꯄ꯭ꯔꯀꯥꯁ, ꯆꯍꯤ 38, ꯑꯄꯣꯛꯄ ꯖꯟꯃꯦꯟꯖꯣꯏꯅꯤ꯫ ꯑꯗꯨꯒ ꯕꯖꯥꯖ ꯕꯥꯏꯛ MN 01 R 1367ꯗ ꯊꯧꯔꯛꯈꯤꯕ ꯁꯣꯛꯂꯕ ꯃꯤꯑꯣꯏ ꯑꯗꯨꯅ ꯅꯝꯕꯣꯜ ꯑꯋꯥꯡ ꯂꯩꯀꯥꯏꯗꯒꯤ ꯄꯨꯈ꯭ꯔꯝꯕꯝ ꯖꯦꯅꯤꯐꯔ ꯑꯄꯣꯛꯄ ꯄꯤ ꯅꯟꯗꯂꯥꯜꯅꯤ꯫ ꯃꯤꯑꯣꯏꯁꯤꯡ ꯑꯗꯨ ꯁꯤꯖ ꯍꯣꯁꯄꯤꯇꯥꯜ ꯑꯃꯁꯨꯡ ꯔꯥꯖ ꯃꯦꯗꯤꯁꯤꯇꯤꯗ ꯄꯨꯈꯠꯇꯨꯅ ꯂꯥꯏꯀꯠꯅꯈ꯭ꯔꯦ ꯍꯥꯏꯔꯤ꯫ ꯀꯣꯚꯤꯗꯅ ꯏꯃꯨꯡ ꯄꯨꯔꯝꯕ ꯐꯤꯁꯥꯕꯤꯁꯤꯡ ꯁꯤꯅꯥꯏꯐꯝ ꯀꯥꯟꯅꯈꯤꯗ꯭ꯔꯦ꯫ ꯃꯅꯤꯄꯨꯔꯒꯤ ꯈꯨꯡꯒꯪꯒꯤ ꯏꯀꯣꯅꯣꯃꯤ ꯇꯨꯈꯤꯗꯅꯕ ꯂꯩꯉꯥꯛꯀꯤ ꯑꯈꯟꯅꯕ ꯃꯤꯠꯌꯦꯡ ꯆꯪꯕꯒꯤ ꯇꯉꯥꯏ ꯐꯗ꯭ꯔꯦ꯫ ꯃꯄꯨꯔꯣꯏꯕ ꯀꯥꯏꯅꯈ꯭ꯔꯕꯤ ꯅꯨꯄꯤ ꯑꯃꯅ ꯃꯆꯥꯁꯤꯡꯕꯨ ꯃꯍꯩꯁꯨ ꯇꯝꯍꯟꯅꯕ ꯑꯗꯨꯒ ꯃꯕꯨꯛꯁꯨ ꯊꯜꯍꯟꯕ ꯉꯝꯕ ꯅꯨꯄꯤꯁꯤꯡꯒꯤ ꯁꯤꯟꯐꯝ ꯑꯃ ꯑꯣꯏꯗꯨꯅ ꯂꯥꯛꯈꯤꯕ ꯁꯤꯅꯥꯏꯐꯝ ꯏꯌꯣꯡ ꯐꯤ ꯁꯥꯕꯒꯤ ꯁꯤꯟꯐꯝ ꯀꯣꯚꯤꯗ-19 ꯂꯥꯏꯆꯠꯅ ꯃꯔꯝ ꯑꯣꯏꯔꯗꯨꯅ ꯂꯦꯞꯅꯈ꯭ꯔꯦ꯫ ꯃꯁꯤꯅ ꯏꯃꯨꯡ ꯀꯌꯥꯃꯔꯨꯝ ꯆꯔꯥ ꯍꯦꯟꯕꯒꯤ ꯑꯋꯥꯕ ꯃꯥꯌꯣꯛꯅꯔꯛꯄ ꯌꯥꯏ꯫ ꯃꯅꯤꯄꯨꯔ ꯂꯩꯉꯥꯛꯀꯤ ꯗꯥꯏꯔꯦꯛꯇꯣꯔꯦꯠ ꯑꯣꯐ ꯍꯦꯟꯂꯨꯝꯒꯤ ꯑꯣꯐꯤꯁꯤꯌꯦꯜ ꯑꯣꯏꯅ ꯐꯪꯕ ꯔꯤꯄꯣꯔꯠꯀꯤ ꯃꯇꯨꯡ ꯏꯟꯅ ꯃꯅꯤꯄꯨꯔꯗ ꯐꯤꯁꯥꯕꯤ 2,50,000ꯔꯣꯝ ꯂꯩ꯫ ꯃꯁꯤꯒꯤ ꯃꯅꯨꯡꯗ ꯀꯥꯕꯨꯛ ꯀꯥꯕꯨꯛ ꯐꯤ ꯁꯥꯕ ꯀꯥꯡꯕꯨ ꯑꯃ ꯐꯤ ꯁꯥꯕꯅ ꯁꯤꯟꯐꯝ ꯑꯣꯏꯗꯨꯅ ꯑꯌꯨꯛ ꯅꯨꯡꯊꯤꯜ ꯅꯨꯃꯤꯗꯥꯡ ꯐꯥꯎꯕ ꯐꯤ ꯁꯥꯕ ꯀꯥꯡꯕꯨ ꯑꯃ ꯑꯃꯁꯨꯡ ꯆꯍꯤ ꯑꯃꯒꯤ ꯃꯅꯨꯡꯗ ꯑꯃꯨꯛꯈꯛ ꯏꯌꯣꯡ ꯄꯥꯜꯂꯒ ꯐꯤ ꯁꯥꯕ ꯀꯥꯡꯕꯨ ꯑꯃ ꯍꯥꯏꯅ ꯇꯣꯉꯥꯟ ꯇꯣꯉꯥꯟꯅ ꯈꯥꯏꯗꯣꯛꯏ꯫ ꯃꯤꯅꯤꯁꯇ꯭ꯔꯤꯒꯤ ꯒꯥꯏꯗꯂꯥꯏꯟ ꯃꯇꯨꯡ ꯏꯟꯅ ꯆꯍꯤ ꯑꯃꯒꯤ ꯃꯅꯨꯡꯗ ꯆꯌꯣꯜ ꯑꯃꯈꯛ ꯐꯤ ꯁꯥꯔꯒꯁꯨ ꯃꯤꯑꯣꯏ ꯑꯗꯨ ꯐꯤ ꯁꯥꯕꯁꯤꯡꯒꯤ ꯃꯅꯨꯡꯗ ꯌꯥꯎꯍꯟꯒꯗꯕꯅꯤ ꯍꯥꯏꯕ ꯑꯃ ꯂꯩ꯫ ꯃꯔꯝ ꯑꯗꯨꯅ ꯃꯅꯤꯄꯨꯔꯗ ꯐꯤ ꯁꯥꯕꯒꯤ ꯃꯁꯤꯡ ꯑꯁꯤ 2,50,000ꯔꯣꯝ ꯌꯧꯔꯛꯄꯅꯤ꯫ ꯄꯥꯎ ꯑꯁꯤꯅ ꯃꯈꯥ ꯇꯥꯅ ꯍꯥꯏ, ꯐꯤ ꯁꯥꯕꯅ ꯁꯤꯟꯐꯝ ꯑꯣꯏꯕ ꯍꯥꯏꯕꯗꯤ ꯑꯇꯩ ꯁꯦꯜ ꯊꯣꯛꯄ ꯌꯥꯕ ꯊꯕꯛ ꯏꯪꯈꯥꯡ ꯁꯨꯗꯕ ꯏꯌꯣꯡ ꯐꯤ ꯈꯛꯇꯃꯛ ꯁꯥꯕ ꯃꯤꯒꯤ ꯃꯁꯤꯡ ꯑꯁꯤ ꯃꯅꯤꯄꯨꯔꯒꯤ ꯑꯣꯏꯅ ꯆꯥꯎꯔꯥꯛꯅ 50,000ꯗꯒꯤꯅ 60ꯔꯣꯝ ꯐꯥꯎꯕ ꯂꯩ꯫ ꯋꯥꯉꯨꯗꯒꯤ ꯍꯤꯖꯝ ꯕꯤꯖꯩ ꯀꯧꯕ ꯑꯃꯅ ꯄꯥꯎꯆꯦ ꯑꯁꯤꯗ ꯍꯥꯏ, ꯀꯨꯝꯕꯤ ꯑꯦꯁꯦꯝꯕ꯭ꯂꯤ ꯀꯟꯁꯇꯤꯇ꯭ꯋꯦꯟꯁꯤꯒꯤ ꯃꯅꯨꯡꯗ ꯂꯩꯕ ꯈꯨꯜ ꯑꯁꯤꯗ ꯏꯌꯣꯡ ꯐꯤ ꯁꯥꯕ ꯅꯨꯄꯤ ꯀꯌꯥꯃꯔꯨꯝ ꯂꯩ꯫ ꯃꯈꯣꯏꯅ ꯁꯥꯕ ꯐꯤꯁꯤꯡ ꯑꯗꯨ ꯏꯝꯐꯥꯜꯗ ꯅꯠꯇ꯭ꯔꯒꯁꯨ ꯂꯩꯀꯥꯏ ꯈꯨꯜꯂꯛꯇ ꯌꯣꯟꯕꯗ ꯑꯗꯨꯝ ꯁꯤꯠꯂꯤ꯫ ꯇꯉꯥꯏꯐꯗꯅ ꯁꯤꯖꯤꯟꯅꯗꯕ ꯌꯥꯗ꯭ꯔꯕ ꯁꯦꯠꯅ ꯏꯟꯅꯕ ꯐꯤꯔꯣꯜ ꯉꯥꯛꯇ ꯁꯥꯟꯅꯕꯅꯤꯅ ꯏꯝꯐꯥꯜ ꯌꯧꯅ ꯐꯤꯔꯣꯜ ꯌꯣꯟꯅꯕꯒꯤ ꯀꯩꯊꯦꯜ ꯀꯅꯥꯁꯨ ꯊꯤꯅꯔꯨꯗꯦ꯫ ꯑꯗꯨꯕꯨ ꯀꯣꯚꯤꯗ-19ꯒꯤ ꯑꯅꯤꯁꯨꯕ ꯋꯦꯕ ꯑꯁꯤ ꯂꯥꯛꯈꯤꯕꯗꯒꯤ ꯅꯨꯄꯤꯁꯤꯡ ꯁꯤꯅꯥꯏꯐꯝ ꯀꯥꯟꯅꯈꯤꯗ꯭ꯔꯦ꯫ ꯇꯉꯥꯏ ꯐꯗꯅ ꯐꯤ ꯁꯥꯕꯗ ꯆꯪꯕ ꯂꯪ ꯂꯩꯕ ꯐꯪꯗꯕꯗ ꯅꯠꯇꯅ ꯃꯈꯣꯏꯅ ꯁꯥꯔꯤꯕ ꯐꯤꯔꯣꯜꯁꯤꯡ ꯑꯗꯨ ꯂꯩꯕꯤꯅꯕꯁꯨ ꯂꯩꯇ꯭ꯔꯦ꯫ ꯃꯁꯤꯒꯤꯁꯨ ꯃꯊꯛꯇ ꯃꯈꯣꯏ ꯃꯁꯥ ꯃꯁꯥ ꯐꯥꯎꯕ ꯂꯥꯏꯆꯠ ꯑꯁꯤꯗꯒꯤ ꯉꯥꯛꯊꯣꯛꯆꯅꯕꯒꯤ ꯋꯥꯈꯜꯗ ꯊꯕꯛ ꯏꯪꯈꯥꯡ ꯁꯨꯕ ꯆꯪꯅꯈꯤꯗ꯭ꯔꯦ꯫ ꯃꯆꯥ ꯃꯁꯨꯁꯤꯡ ꯃꯍꯩ ꯃꯁꯤꯡ ꯇꯝꯍꯟꯅꯕꯒꯤ ꯊꯧꯗꯥꯡ ꯂꯧꯔꯝꯕꯤ ꯅꯨꯄꯤꯁꯤꯡ ꯑꯗꯨꯅ ꯐꯤ ꯁꯥꯕ ꯂꯦꯞꯈꯤꯕ ꯍꯥꯏꯕꯁꯤ ꯈꯨꯡꯒꯪꯗ ꯁꯦꯟꯃꯤꯠꯂꯣꯟꯒꯤ ꯃꯌꯣꯜ ꯇꯠꯈꯤꯕꯒꯨꯝꯕꯅꯤ꯫ ꯍꯧꯖꯤꯛꯇꯤ ꯂꯥꯏꯆꯠ ꯑꯁꯤꯅ ꯃꯔꯝ ꯑꯣꯏꯔꯗꯨꯅ ꯁ꯭ꯀꯨꯜ ꯀꯣꯂꯦꯖꯁꯤꯡ ꯊꯣꯡ ꯂꯣꯟꯅꯈꯤꯕ ꯑꯃꯁꯨꯡ ꯊꯕꯛ ꯏꯪꯈꯥꯡ ꯆꯠꯅꯗꯕꯅ ꯃꯔꯝ ꯑꯣꯏꯔꯗꯨꯅ ꯅꯣꯡꯃꯒꯤ ꯇꯉꯥꯏ ꯐꯗꯕ ꯁꯦꯜ ꯍꯥꯏꯕꯁꯤ ꯑꯅꯥ ꯑꯌꯦꯛ ꯑꯃꯁꯨꯡ ꯆꯥꯅ ꯊꯛꯅꯕ ꯅꯠꯇꯅ ꯑꯇꯩ ꯊꯣꯏꯅ ꯂꯩꯇꯦ꯫ ꯍꯥꯏꯔꯤꯕ ꯆꯥꯅ ꯊꯛꯅꯕ ꯄꯣꯠꯂꯝꯁꯤꯡ ꯑꯁꯤ ꯈꯨꯡꯒꯪꯒꯤ ꯂꯝ ꯑꯣꯏꯕꯅꯤꯅ ꯑꯃꯅ ꯑꯃꯗꯒꯤ ꯃꯇꯦꯡ ꯂꯧꯅꯕ ꯑꯃꯁꯨꯡ ꯑꯦꯟꯁꯥꯡ ꯅꯥꯄꯤ ꯈꯔꯗꯪ ꯊꯥꯔꯒ ꯄꯥꯡꯅ ꯄꯥꯡꯅꯕ ꯆꯥꯅꯔꯤ꯫ ꯑꯗꯨꯕꯨ ꯏꯀꯣꯅꯣꯃꯤꯒꯤ ꯃꯌꯣꯜꯗꯤ ꯁꯣꯛꯄ ꯈꯨꯡꯒꯪ ꯍꯥꯏꯕꯗꯨꯗꯤ ꯑꯣꯏꯔꯦ꯫ ꯐꯤ ꯁꯥꯕꯒꯤ ꯁꯤꯟꯐꯝ ꯑꯁꯤ ꯇꯝꯄꯥꯛ ꯈꯛꯇ ꯅꯠꯇꯦ꯫ ꯆꯤꯡꯒꯤ ꯃꯐꯝ ꯑꯌꯥꯝꯕꯗꯁꯨ ꯅꯨꯄꯤꯁꯤꯡꯅ ꯐꯤ ꯁꯥꯏ꯫ ꯃꯈꯣꯏꯗꯤ ꯑꯌꯥꯝꯕꯅ ꯈ꯭ꯋꯥꯡꯒꯤ ꯐꯤ ꯑꯣꯏꯅ ꯁꯥꯏ꯫ ꯀꯅꯥꯒꯨꯝꯕ ꯑꯣꯟꯇꯔꯄ꯭ꯔꯤꯅꯔ ꯈꯔꯒꯤ ꯃꯈꯥꯗ ꯐꯤ ꯁꯥꯔꯒ ꯍꯤꯡꯕ ꯅꯨꯄꯤ ꯀꯌꯥꯃꯔꯨꯝ ꯑꯃꯁꯨ ꯂꯩ꯫ ꯆꯤꯡ ꯑꯃꯁꯨꯡ ꯇꯝꯗ ꯑꯁꯤꯒꯨꯝꯕ ꯁꯤꯟꯐꯝ ꯄꯥꯏꯕ ꯃꯤꯑꯣꯏ ꯀꯌꯥ ꯑꯁꯤꯁꯨ ꯍꯧꯖꯤꯛꯇꯤ ꯊꯕꯛ ꯂꯦꯞꯇꯨꯅ ꯂꯩꯅꯈ꯭ꯔꯦ꯫ ꯏꯝꯐꯥꯜ ꯏꯁ ꯗꯤꯁꯇ꯭ꯔꯤꯛꯀꯤ ꯃꯅꯨꯡ ꯆꯟꯅ ꯂꯩꯕ ꯕꯥꯁꯤꯈꯣꯡꯗꯒꯤ ꯁꯥꯄꯝ ꯏꯕꯦꯇꯣꯝꯕꯤ ꯀꯧꯕꯤ ꯐꯤꯁꯥꯕꯤ ꯑꯃꯅ ꯄꯥꯎꯆꯦ ꯑꯁꯤꯗ ꯍꯥꯏ, ꯀꯣꯚꯤꯗꯀꯤ ꯑꯅꯤꯁꯨꯕ ꯋꯦꯕ ꯂꯥꯛꯇ꯭ꯔꯤꯉꯩꯗꯗꯤ ꯂꯩꯀꯥꯏ ꯂꯩꯀꯥꯏꯗ ꯁꯥꯔꯝꯕ ꯈꯨꯗꯩ ꯑꯔꯥꯡꯕ ꯅꯠꯇ꯭ꯔꯒ ꯂꯥꯏ ꯇꯤꯟꯒꯤ ꯊꯕꯛ ꯏꯪꯈꯥꯡꯗ ꯁꯤꯖꯤꯟꯅꯕ ꯐꯤꯔꯣꯜꯁꯤꯡ ꯁꯥꯕ ꯌꯥꯝꯅ ꯀꯥꯟꯅꯔꯝꯃꯤ꯫ ꯍꯧꯖꯤꯛꯇꯤ ꯀꯣꯚꯤꯗꯀꯤ ꯂꯥꯏꯆꯠ ꯑꯁꯤꯅ ꯃꯔꯝ ꯑꯣꯏꯔꯗꯨꯅ ꯃꯉꯥꯅꯤ ꯂꯩꯍꯨꯟ ꯅꯠꯇ꯭ꯔꯒ ꯂꯥꯟꯅ ꯊꯧꯔꯝꯒꯤ ꯊꯕꯛꯁꯤꯡ ꯐꯥꯎꯕ ꯁꯝꯇ꯭ꯔꯤꯛ ꯁꯝꯖꯤꯟꯈ꯭ꯔꯦ꯫ ꯄꯥꯂꯥ ꯁꯛꯄꯤꯁꯤꯡꯒꯤ ꯉꯛꯁꯝꯗ ꯂꯦꯡꯌꯥꯟ ꯐꯤ ꯑꯃ ꯐꯥꯎꯕ ꯌꯥꯟꯗꯅ ꯂꯣꯏꯁꯤꯜꯂꯦ꯫ ꯃꯁꯤꯅ ꯃꯔꯝ ꯑꯣꯏꯔꯒ ꯃꯈꯣꯏꯅ ꯁꯥꯖꯔꯤꯕ ꯐꯤꯔꯣꯜꯁꯤꯡ ꯑꯃ ꯐꯥꯎꯕ ꯁꯤꯠꯇ꯭ꯔꯦ꯫ ꯃꯁꯤꯒꯤꯁꯨ ꯃꯊꯛꯇ ꯐꯤ ꯁꯥꯅꯕ ꯁꯦꯟꯄꯣꯠ ꯐꯥꯎꯕ ꯂꯩꯇ꯭ꯔꯦ꯫ ꯃꯁꯤꯅ ꯃꯔꯝ ꯑꯣꯏꯔꯒ ꯂꯩꯀꯥꯏ ꯑꯁꯤꯗ ꯑꯍꯤꯡ ꯅꯨꯡꯊꯤꯜ ꯅꯥꯏꯗꯅ ꯐꯤ ꯁꯥꯕꯒꯤ ꯃꯈꯣꯜ ꯇꯥꯔꯝꯕꯗꯨ ꯍꯧꯖꯤꯛꯇꯤ ꯃꯐꯝ ꯑꯃꯠꯇꯗ ꯇꯥꯈꯤꯗ꯭ꯔꯦ꯫ ꯃꯅꯤꯄꯨꯔ ꯂꯩꯉꯥꯛꯀꯤ Directorate of Handloom and Textileꯒꯤ director ꯂꯝꯂꯤ ꯀꯥꯃꯩꯒ ꯄꯥꯎꯆꯦ ꯑꯁꯤꯒ ꯋꯥꯔꯤ ꯁꯥꯟꯅꯕꯗ ꯃꯍꯥꯛꯅ ꯍꯥꯏ, ꯐꯤ ꯁꯥꯕꯅ ꯁꯤꯟꯐꯝ ꯑꯣꯏꯕ ꯃꯤꯑꯣꯏ ꯀꯌꯥ ꯀꯣꯚꯤꯗ-19ꯒꯤ ꯂꯥꯏꯆꯠ ꯑꯁꯤꯅ ꯃꯔꯝ ꯑꯣꯏꯔꯗꯨꯅ ꯊꯕꯛ ꯂꯦꯞꯂꯦ ꯍꯥꯏꯕ ꯑꯗꯨꯝ ꯌꯥꯏ꯫ ꯑꯍꯥꯟꯕ ꯀꯣꯚꯤꯗꯀꯤ ꯋꯦꯕꯀꯤ ꯂꯣꯛꯗꯥꯎꯟ ꯂꯩꯕ ꯃꯇꯝꯗꯗꯤ ꯐꯤ ꯁꯥꯕꯤꯁꯤꯡꯅ ꯃꯈꯣꯏꯅ ꯁꯥꯕ ꯐꯤ ꯂꯩꯕꯤꯅꯅꯕ ꯑꯃꯁꯨꯡ ꯐꯤ ꯁꯥꯅꯕ ꯂꯪ ꯐꯪꯍꯟꯕꯤꯅꯕ ꯋꯥꯀꯠ ꯀꯌꯥꯃꯔꯨꯝ ꯊꯥꯡꯒꯠꯂꯛꯈꯤ꯫ ꯇꯦꯂꯤꯐꯣꯟ ꯇꯣꯏꯅ ꯇꯧꯔꯛꯂꯝꯃꯤ꯫ ꯃꯇꯝꯗꯨꯗꯗꯤ ꯂꯩꯉꯥꯛꯅꯁꯨ ꯑꯉꯝꯕ ꯃꯇꯦꯡ ꯄꯥꯡꯗꯨꯅ ꯔꯨꯔꯦꯜ ꯏꯀꯣꯅꯣꯃꯤꯒꯤ ꯐꯤꯕꯝ ꯐꯒꯠꯍꯟꯅꯕ ꯀꯟꯅ ꯍꯣꯠꯅꯈꯤ꯫ ꯑꯗꯨꯕꯨ ꯀꯣꯚꯤꯗꯀꯤ ꯑꯅꯤꯁꯨꯕ ꯋꯦꯕ ꯑꯁꯤꯗꯗꯤ ꯂꯪ ꯂꯩꯒꯦ ꯅꯠꯇ꯭ꯔꯒ ꯑꯁꯥꯕ ꯐꯤ ꯂꯩꯕꯤꯌꯨ ꯍꯥꯏꯕꯒꯤ ꯋꯥꯀꯠ ꯑꯃꯠꯇ ꯂꯥꯛꯈꯤꯗ꯭ꯔꯦ꯫ ꯃꯁꯤꯃꯛꯅ ꯀꯣꯚꯤꯗꯀꯤ ꯂꯥꯏꯆꯠ ꯃꯅꯨꯡ ꯑꯁꯤꯗ ꯐꯤ ꯁꯥꯕꯤꯁꯤꯡ ꯁꯤꯟꯅꯥꯏꯐꯝ ꯀꯥꯗ꯭ꯔꯦ, ꯊꯕꯛ ꯂꯦꯞꯂꯦ ꯍꯥꯏꯕꯅꯤ꯫ ꯊꯥꯡꯉꯩ ꯁꯦꯡꯅꯃꯛꯀꯤ ꯍꯥꯏꯔꯨꯔꯒꯗꯤ ꯂꯥꯏꯆꯠ ꯑꯁꯤ ꯂꯥꯛꯁꯤꯟꯕ ꯉꯝꯕ ꯃꯇꯝ ꯂꯥꯛꯀꯅꯤ꯫ ꯏꯌꯣꯡ ꯀꯥꯗꯨꯅ ꯐꯤ ꯁꯥꯕ ꯍꯥꯏꯕꯁꯤ ꯑꯇꯣꯞꯄꯒ ꯁꯣꯛꯅ ꯁꯝꯅꯕꯁꯨ ꯅꯠꯇꯕꯅꯤꯅ ꯑꯗꯨꯝ ꯁꯥꯕꯗꯤ ꯌꯥꯕꯅꯤ꯫ ꯃꯈꯣꯏꯒꯤ ꯐꯤ ꯁꯥꯕꯗ ꯆꯪꯕ ꯃꯆꯥꯛ ꯃꯊꯨꯝꯁꯤꯡ ꯗꯤꯃꯥꯟ ꯇꯧꯔꯛꯂꯒꯗꯤ ꯄꯤꯅꯅꯕ ꯍꯣꯠꯅꯕ ꯍꯥꯏꯕꯁꯤ ꯑꯩꯈꯣꯏꯒꯤ ꯊꯧꯗꯥꯡꯅꯤ ꯍꯥꯏꯅꯁꯨ ꯃꯍꯥꯛꯅ ꯃꯈꯥ ꯇꯥꯈꯤ꯫ ꯂꯝꯂꯤ ꯀꯥꯃꯩꯅ ꯄꯥꯎꯆꯦ ꯑꯁꯤꯗ ꯃꯈꯥ ꯇꯥꯅ ꯍꯥꯏ, ꯆꯍꯤ ꯑꯁꯤꯒꯤ ꯑꯦꯄ꯭ꯔꯤꯜ 6ꯇ ꯏꯟꯗꯤꯌꯥ ꯒꯚꯔꯟꯃꯦꯟꯠꯀꯤ ꯗꯤꯕꯂꯞꯃꯦꯟꯠ ꯀꯃꯤꯁꯅꯔ ꯐꯣꯔ ꯍꯦꯟꯂꯨꯝ ꯁꯟꯖꯌ ꯔꯁꯇꯣꯒꯤ ꯀꯧꯕ ꯀꯨꯝꯖꯥ 1991 ꯕꯦꯆ IAS cadre ꯑꯃ ꯏꯝꯐꯥꯜꯗ ꯁꯔꯄ꯭ꯔꯥꯏꯖ ꯑꯣꯏꯅ ꯃꯅꯤꯄꯨꯔꯒꯤ ꯍꯦꯟꯂꯨꯝꯒꯤ ꯃꯇꯥꯡꯗ ꯀꯔꯤ ꯀꯔꯤ ꯇꯧꯕ ꯌꯥꯕꯒꯦ ꯍꯥꯏꯕ ꯌꯦꯡꯕ ꯂꯥꯛꯈꯤ꯫ ꯀꯔꯤ ꯃꯔꯝꯒꯤ ꯂꯥꯛꯄꯅꯣ ꯍꯥꯏꯕ ꯈꯪꯗꯅ ꯌꯧꯔꯛꯈꯤꯕ ꯀꯃꯤꯁꯅꯔ ꯑꯗꯨꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯁꯤꯡꯗ ꯈꯨꯗꯛ ꯈꯨꯗꯛꯀꯤ ꯑꯣꯏꯅ ꯆꯠꯇꯨꯅ ꯐꯤ ꯁꯥꯕꯤꯁꯤꯡ ꯎꯅꯈꯤ꯫ ꯂꯣꯛꯇꯥꯛ ꯄꯥꯠꯇ ꯐꯨꯝꯗꯤ ꯃꯊꯛꯇ ꯐꯤ ꯁꯥꯔꯒ ꯂꯩꯔꯝꯕ ꯐꯥꯎꯕ ꯊꯦꯡꯅꯕꯗ ꯃꯍꯥꯛ ꯉꯛꯈꯤ꯫ ꯂꯩꯕꯥꯛ ꯑꯁꯤꯒꯤ ꯐꯤ ꯈ꯭ꯋꯥꯏꯗꯒꯤ ꯌꯥꯝꯅ ꯁꯥꯕ ꯑꯃꯁꯨꯡ ꯐꯤ ꯁꯥꯕꯤꯒꯤ ꯃꯁꯤꯡ ꯌꯥꯝꯕ ꯁ꯭ꯇꯦꯠ ꯃꯉꯥ ꯈꯟꯒꯠꯄꯗ ꯃꯅꯤꯄꯨꯔ ꯌꯥꯎꯏ ꯍꯥꯏꯅ ꯃꯍꯥꯛꯅ ꯐꯣꯡꯗꯣꯛꯂꯝꯈꯤ꯫ ꯀꯨꯝꯖꯥ 2025ꯀꯤ ꯃꯥꯔꯆ ꯐꯥꯎꯕꯒꯤ ꯃꯅꯨꯡꯗ ꯀꯔꯤ ꯀꯔꯤ ꯊꯕꯛꯁꯤꯡ ꯂꯧꯈꯠꯄ ꯌꯥꯕꯒꯦ ꯍꯥꯏꯕ ꯋꯥꯈꯜꯂꯣꯟꯗ ꯌꯨꯝꯐꯝ ꯑꯣꯏꯔꯒ ꯃꯍꯥꯛ ꯏꯟꯗꯤꯌꯥꯒꯤ ꯁ꯭ꯇꯦꯠ ꯄꯨꯝꯅꯃꯛꯀꯤ ꯈꯣꯡꯆꯠ ꯑꯣꯏꯅ ꯏꯝꯐꯥꯜꯗ ꯂꯥꯛꯈꯤꯕꯅꯤ꯫ ꯃꯍꯥꯛꯅ ꯃꯅꯤꯄꯨꯔꯒꯤ ꯐꯤ ꯁꯥꯕꯤꯁꯤꯡꯕꯨ ꯑꯗꯨꯛꯀꯤ ꯃꯇꯤꯛ ꯑꯋꯥꯡꯕ ꯊꯥꯛꯇ ꯊꯥꯡꯒꯠꯂꯝꯃꯤ꯫ ꯅꯝꯕꯣꯜꯗꯒꯤ ꯅꯥꯎꯔꯦꯝ ꯕꯤꯔꯃꯪꯒꯣꯜ ꯀꯧꯕ ꯃꯤꯑꯣꯏ ꯑꯃꯅ ꯄꯥꯎꯆꯦ ꯑꯁꯤꯗ ꯍꯥꯏ, ꯀꯣꯚꯤꯗ-19ꯒꯤ ꯂꯥꯏꯆꯠ ꯐꯅ ꯌꯥꯝꯅ ꯀꯜꯂꯒꯁꯨ ꯔꯨꯔꯦꯜ ꯑꯦꯔꯤꯌꯥꯒꯤ ꯏꯀꯣꯅꯣꯃꯤꯒꯤ ꯏꯟꯖꯤꯟ ꯑꯣꯏꯔꯤꯕ ꯐꯤ ꯁꯥꯕꯤꯁꯤꯡ ꯊꯕꯛ ꯂꯦꯞꯍꯟꯕ ꯆꯨꯝꯂꯣꯏ꯫ ꯍꯧꯖꯤꯛꯇꯤ ꯂꯥꯏꯆꯠ ꯑꯁꯤꯒꯤ ꯌꯦꯡꯂꯒ ꯉꯝꯅ ꯉꯝꯅꯕ ꯑꯗꯨꯝ ꯇꯧꯅꯈꯤꯕ ꯌꯥꯏ꯫ ꯑꯗꯨꯕꯨ ꯂꯥꯏꯆꯠ ꯑꯁꯤ ꯂꯣꯏꯈ꯭ꯔꯕ ꯇꯨꯡꯗ ꯃꯆꯥ ꯃꯁꯨꯁꯤꯡ ꯃꯍꯩ ꯇꯝꯍꯟꯕꯒꯤ ꯂꯝꯕꯤ ꯂꯩꯔꯣꯏ꯫ ꯈ꯭ꯋꯥꯏꯗꯒꯤ ꯂꯥꯏꯔꯕꯤ, ꯏꯃꯨꯡ ꯄꯨꯕ ꯉꯝꯗꯕꯤ ꯅꯨꯄꯤ ꯀꯌꯥ ꯃꯄꯥꯟ ꯊꯣꯔꯛꯄ ꯌꯥꯏ꯫ ꯃꯔꯝ ꯑꯗꯨꯅ ꯃꯅꯤꯄꯨꯔ ꯂꯩꯉꯥꯛꯅ ꯐꯤ ꯁꯥꯕꯤꯁꯤꯡꯒꯤ ꯊꯕꯛ ꯂꯦꯞꯇꯅꯕ ꯑꯈꯟꯅꯕ ꯃꯤꯠꯌꯦꯡ ꯆꯪꯐꯝ ꯊꯣꯛꯏ꯫ ꯃꯈꯣꯏꯒꯤ ꯇꯦꯂꯤꯐꯣꯟ ꯀꯣꯜ ꯉꯥꯏꯗꯅ ꯑꯄꯤꯛꯄ ꯁꯦꯟꯐꯝ ꯈꯔ ꯈꯔꯗ ꯑꯣꯏꯔꯕꯁꯨ ꯒ꯭ꯔꯥꯟ ꯑꯣꯏꯅ ꯄꯤꯔꯒ ꯁꯦꯟꯄꯣꯠ ꯑꯣꯏꯍꯟꯗꯨꯅ ꯏꯌꯣꯡ ꯐꯤ ꯁꯥꯅꯕ ꯊꯕꯛ ꯂꯧꯈꯠꯍꯟꯅꯤꯡꯏ꯫